ꯐꯦꯕ꯭ꯔꯨꯋꯥꯔꯤꯒꯤ ꯇꯥꯡ 10ꯗꯒꯤ ꯑꯩꯈꯣꯏꯒꯤ ꯁꯦꯁꯟꯁꯨ ꯍꯧꯒꯗꯧꯔꯦ꯫ ꯃꯁꯤꯒ ꯃꯔꯤꯁꯨ ꯂꯩꯅꯅ ꯍꯥꯏꯕ ꯇꯥꯔꯦ꯫ ꯍꯧꯈꯤꯕ ꯖꯅꯋꯥꯔꯤꯒꯤ ꯇꯥꯡ 14ꯗ ꯑꯩꯈꯣꯏ BJPꯒꯤ ꯑꯣꯐꯤꯁ ꯍꯥꯏꯕ ꯇꯥꯔꯦ, ꯊꯝꯕꯥꯜ ꯁꯪꯂꯦꯟꯗ ꯁꯪꯕꯤꯙꯥꯟ ꯒꯧꯔꯕ ꯑꯚꯤꯌꯥꯟ, 75th years of ꯁꯪꯕꯤꯙꯥꯟ ꯁꯦꯝꯈꯤꯕꯒꯤ ꯍꯥꯏꯕ ꯇꯥꯔꯦ, ꯃꯗꯨꯒ ꯃꯔꯤ ꯂꯩꯅꯅ ꯐꯪꯁꯟ ꯑꯃ ꯇꯧꯕꯗꯨꯗ ꯑꯣꯅꯔꯦꯕꯜ ꯆꯤꯐ ꯃꯤꯅꯤꯁꯇꯔ ꯁ꯭ꯔꯤ N ꯕꯤꯔꯦꯟꯅ ꯃꯥꯒꯤ ꯐꯪꯁꯟꯗꯨꯒꯤ ꯃꯔꯤ ꯂꯩꯅꯕ ꯋꯥ ꯉꯥꯡꯖꯕꯗꯤ ꯀꯩꯁꯨ ꯀꯥꯏꯗꯦ꯫ ꯃꯔꯤ ꯂꯩꯅꯔꯤꯕ꯭ꯔꯥ ꯂꯩꯅꯗꯕ꯭ꯔꯥ, ꯄꯥꯜꯂꯤꯕ ꯁ꯭ꯇꯦꯠ ꯒꯚꯔꯟꯃꯦꯟꯠꯁꯤꯒꯤ ꯑꯦꯒꯦꯟꯁꯇ ꯍꯥꯏꯕ ꯇꯥꯔꯦ, ꯅꯣ ꯀꯟꯐꯤꯗꯦꯟꯁ ꯃꯣꯁꯟ ꯄꯨꯈꯠꯂꯛꯀꯅꯤ ꯍꯥꯏꯗꯅ ꯃꯥ ꯑꯦꯄ꯭ꯔꯤꯍꯦꯟꯁꯟ ꯂꯩꯕꯒꯤꯔꯥ ꯀꯔꯤꯒꯤꯅꯣ, ꯅꯣ ꯀꯟꯐꯤꯗꯦꯟꯁ ꯃꯣꯁꯟ ꯃꯨꯚ ꯇꯧꯔꯛꯄ ꯇꯥꯔꯒꯗꯤ ꯇꯧꯔꯛꯏꯕ ꯃꯦꯝꯕꯔꯁꯤꯡꯗꯣ ꯃꯗꯨ ꯃꯌꯥꯝꯅ ꯀꯣꯏꯇꯥꯟ ꯇꯥꯟꯅꯗꯅ ꯃꯌꯨꯝꯗ ꯐꯥꯎꯕ ꯂꯩꯕ ꯉꯝꯃꯣꯏ ꯍꯥꯏꯗꯅ ꯄꯟꯈꯤꯕꯗꯣ ꯍꯧꯖꯤꯛ ꯐꯥꯎꯗ ꯁꯣꯁꯤꯌꯦꯜ ꯃꯦꯗꯤꯌꯥ ꯄ꯭ꯂꯦꯠꯐꯣꯝꯗ, ꯚꯤꯗꯤꯑꯣꯗ ꯀꯔꯤ ꯚꯥꯏꯔꯦꯜ ꯆꯠꯇꯅ ꯍꯧꯖꯤꯛ ꯐꯥꯎꯕ ꯂꯩꯔꯤꯑꯕ꯫ ꯃꯁꯤꯒꯤ ꯃꯇꯥꯡꯁꯤꯗ ꯑꯩꯈꯣꯏ ꯑꯣꯄꯣꯖꯤꯁꯟ ꯁꯥꯏꯠꯇꯒꯤ ꯑꯩꯈꯣꯏꯅ ꯑꯣꯅꯔꯦꯕꯜ ꯒꯚꯔꯅꯔ ꯎꯅꯔꯒ ꯃꯁꯤꯒꯨꯝꯕ ꯋꯥꯍꯩ ꯋꯥꯇꯥꯁꯦ ꯁ꯭ꯇꯦꯠ ꯑꯃꯒꯤ ꯂꯤꯗꯔ ꯑꯃꯅ ꯁꯤꯒꯨꯝꯕ ꯄꯜꯂꯒ ꯉꯥꯡꯕꯁꯦ, ꯁꯤꯗꯤ unbecoming of a leader ꯍꯥꯏꯕ ꯇꯥꯔꯦ꯫ ꯑꯗꯒꯤ ꯑꯩꯈꯣꯏꯒꯤ ꯑꯣꯅꯔꯦꯕꯜ ꯃꯦꯝꯕꯔꯁꯤꯡꯒꯤ ꯍꯥꯏꯕ ꯇꯥꯔꯦ, ꯑꯒꯁ ꯍꯥꯎꯁꯀꯤ ꯑꯣꯅꯔꯦꯕꯜ ꯃꯦꯝꯕꯔꯁꯤꯡꯒꯤ ꯑꯩꯈꯣꯏꯒꯤ ꯄ꯭ꯔꯤꯚꯤꯂꯦꯖ ꯁꯣꯛꯄ, ꯔꯥꯏꯠ ꯁꯣꯛꯄ, ꯑꯗꯨꯒ ꯑꯣꯅꯔꯦꯕꯜ ꯃꯦꯝꯕꯔꯁꯤꯡꯅ ꯍꯥꯎꯁꯇ ꯑꯩꯈꯣꯏꯗ ꯄꯤꯕ ꯀꯣꯟꯁꯇꯤꯇ꯭ꯌꯨꯁꯟꯅ ꯑꯩꯈꯣꯏꯗ ꯄꯤꯕ ꯔꯥꯏꯠ, ꯀꯣꯟꯁꯇꯤꯇ꯭ꯌꯨꯁꯟ ꯃꯈꯥꯗ ꯍꯥꯎꯁꯇ ꯑꯩꯈꯣꯏꯅ ꯕꯤꯖꯤꯅꯦꯁ ꯆꯠꯊꯒꯗꯧꯔꯤꯕꯁꯦ ꯔꯨꯜ ꯑꯃꯒꯤ ꯃꯈꯥꯗ, rule of procedure, conduct of business, ꯚꯥꯔꯠꯀꯤ ꯁꯪꯕꯤꯙꯥꯟꯒꯤ ꯃꯈꯥꯗ, ꯁꯪꯕꯤꯙꯥꯟ ꯃꯈꯥꯗ ꯆꯠꯅ ꯄꯊꯥꯞ ꯁ꯭ꯇꯦꯠ ꯁ꯭ꯇꯦꯠꯅ ꯁꯦꯝꯖꯕꯗꯣ, ꯑꯗꯨꯒꯤ ꯃꯈꯥꯗ ꯑꯩꯈꯣꯏꯒꯤ ꯍꯥꯎꯁꯀꯤ ꯕꯤꯖꯤꯅꯦꯁꯁꯤ ꯆꯠꯊꯒꯗꯕꯅꯤ꯫ ꯅꯣ ꯀꯟꯐꯤꯗꯦꯟꯁ ꯃꯣꯁꯟ ꯃꯨꯚ ꯇꯧꯕ ꯇꯧꯗꯕ ꯍꯥꯏꯕꯗꯨꯗꯤ ꯑꯩꯈꯣꯏ ꯑꯣꯄꯣꯖꯤꯁꯟ, ꯑꯌꯥꯝꯕꯅꯗꯤ ꯑꯣꯄꯣꯖꯤꯁꯟ ꯁꯥꯏꯠꯇꯒꯤ ꯃꯨꯚ ꯇꯧꯒꯗꯕꯅꯤ꯫ ꯇꯧꯕ ꯇꯧꯗꯕ ꯍꯥꯏꯕꯗꯨꯗꯤ ꯑꯩꯈꯣꯏ ꯂꯩꯔꯤꯕ ꯑꯣꯅꯔꯦꯕꯜ ꯃꯦꯝꯕꯔꯁꯤꯡ ꯃꯌꯥꯝ ꯇꯥꯟꯖꯥ ꯆꯥꯔꯕ꯭ꯔꯥ ꯍꯥꯏꯕꯗꯣ ꯑꯩꯈꯣꯏꯅ ꯌꯦꯡꯉꯒ ꯑꯩꯈꯣꯏꯅ ꯗꯤꯁꯥꯏꯠ ꯇꯧꯒꯗꯕꯅꯤ꯫ ꯃꯗ ꯑꯩꯈꯣꯏꯅ ꯊꯝꯖꯅꯤꯡꯉꯤꯕꯗꯤ, ꯑꯣꯅꯔꯦꯕꯜ ꯆꯤꯐ ꯃꯤꯅꯤꯁꯇꯔꯅ ꯊꯝꯈꯤꯕꯗꯣ, ꯃꯗꯨ ꯑꯩꯈꯣꯏ ꯃꯗꯨꯗꯩꯗ ꯑꯩꯈꯣꯏꯒꯤ ꯁꯪꯕꯤꯙꯥꯟꯒꯤ ꯑꯦꯒꯦꯟꯁꯇ, ꯁꯪꯕꯤꯙꯥꯟꯅ ꯄꯤꯕ, ꯁꯪꯕꯤꯙꯥꯟꯒꯤ ꯃꯈꯥꯗ ꯄꯤꯕ rule of procedure, conduct of businessꯀꯤ member ꯑꯃꯒꯤ ꯔꯥꯏꯠ, ꯃꯦꯝꯕꯔ ꯑꯃꯒꯤ ꯐ꯭ꯔꯤꯗꯝꯗꯣ ꯃꯗꯨꯗꯩꯗ ꯊ꯭ꯔꯦꯠ ꯇꯧꯕ, violation of rule of procedure of conduct of business ꯍꯥꯏꯕ ꯇꯥꯔꯦ꯫ ꯃꯁꯤꯒꯨꯝꯕꯁꯤ ꯇꯧꯍꯟꯕꯤꯒꯅꯨ, ꯑꯦꯗꯚꯥꯏꯁ ꯇꯧꯕꯤꯌꯨ꯫ ꯑꯗꯨꯒ ꯑꯩꯈꯣꯏꯅ ꯑꯗꯨꯒꯨꯝꯕ ꯊ꯭ꯔꯦꯠ ꯇꯧꯔꯛꯑꯒ ꯑꯩꯈꯣꯏ ꯀꯤꯔꯒ ꯍꯜꯂ ꯆꯦꯟꯒꯗꯕꯁꯨ ꯅꯠꯇꯦꯕ꯫ ꯑꯩꯈꯣꯏꯒꯤ ꯇꯧꯐꯝ ꯊꯣꯛꯄ ꯏꯊꯧꯗꯨꯗꯤ ꯑꯩꯈꯣꯏ ꯃꯨꯟꯅ ꯈꯜꯂꯒ ꯍꯥꯎꯁꯇ ꯅꯣ ꯀꯟꯐꯤꯗꯦꯟꯁ ꯃꯣꯁꯟ ꯃꯨꯚ ꯇꯧꯒꯗ꯭ꯔꯥ ꯇꯧꯔꯣꯏꯗ꯭ꯔꯥ, ꯀꯔꯤ ꯀꯔꯤ ꯇꯧꯒꯗꯒꯦ ꯍꯥꯏꯕꯗꯨꯗꯤ ꯑꯩꯈꯣꯏ ꯁ꯭ꯇꯦꯠꯀꯤ ꯄ꯭ꯔꯖꯥꯁꯤꯡꯒꯤ ꯏꯟꯇꯔꯦꯁꯇ ꯆꯍꯤ 2 ꯐꯥꯔꯛꯀꯗꯧꯔꯕ ꯍꯧꯖꯤꯛ ꯂꯣ ꯑꯦꯟ ꯑꯣꯔꯗꯔ ꯂꯩꯔꯤꯕ ꯐꯤꯕꯝ, ꯇꯪꯗꯨ ꯂꯩꯇꯥꯗꯕ ꯁ꯭ꯇꯦꯠꯁꯤꯗ ꯇꯧꯔꯤꯕ ꯃꯌꯥꯝꯁꯦ, ꯃꯈꯣꯏꯅ ꯇꯧꯐꯝ ꯊꯣꯛꯄ ꯁ꯭ꯇꯦꯠ ꯒꯚꯔꯟꯃꯦꯟꯠ ꯑꯃꯒꯤ ꯇꯧꯒꯗꯕ ꯃꯊꯧꯗꯨꯗꯤ ꯇꯧꯗ꯭ꯔꯗꯅ, ꯑꯩꯈꯣꯏ ꯑꯣꯄꯣꯖꯤꯁꯟꯒꯤꯗꯤ ꯁꯦꯡꯅ ꯍꯥꯏꯔꯕꯗ ꯑꯩꯈꯣꯏ ꯃꯉꯥ ꯈꯛꯇꯅꯤ꯫ ꯅꯣ ꯀꯟꯐꯤꯗꯦꯟꯁ ꯃꯣꯁꯟ ꯑꯩꯈꯣꯏꯅ ꯃꯨꯚ ꯇꯧꯔꯁꯨ ꯑꯩꯈꯣꯏ ꯁꯛꯁꯦꯁ ꯑꯣꯏꯕ ꯌꯥꯏ, ꯑꯣꯏꯗꯕ ꯌꯥꯏ꯫ ꯑꯗꯨꯗꯤ ꯇꯧꯅꯤꯡꯕ ꯇꯧꯖꯔꯛꯁꯅꯨ, ꯃꯣꯏꯅ ꯇꯧꯖꯔ ꯍꯥꯏꯗꯅ ꯍꯥꯏꯕ, ꯑꯩꯈꯣꯏ ꯗꯤꯐꯤꯠ ꯇꯧꯔ ꯂꯣꯏꯔꯦ ꯍꯥꯏꯗꯅ ꯇꯨꯃꯤꯟꯅ ꯂꯩꯒꯗꯕꯗꯨꯕꯨ, ꯃꯣꯀꯔꯤꯒꯤ ꯇꯥꯏꯞꯇ, ꯐꯥꯒꯤꯒꯤ ꯇꯥꯏꯞꯇ ꯁꯨꯃꯥꯏꯅ ꯋꯥꯁꯤ ꯉꯥꯡꯊꯣꯛꯇ꯭ꯔꯤꯉꯩꯗ ꯃꯨꯟꯅ ꯈꯜꯂꯒ ꯉꯥꯡꯍꯟꯅꯤꯡꯉꯤ꯫ ꯑꯗꯨ ꯃꯗꯨꯒꯨꯝꯕ ꯊ꯭ꯔꯦꯠ ꯇꯧꯕ, ꯃꯦꯝꯕꯔꯁꯤꯡꯅ ꯊ꯭ꯔꯦꯠ ꯇꯧꯕꯗꯣ ꯑꯩꯈꯣꯏ ꯄꯥꯔꯇꯤꯗꯤ ꯃꯗꯨꯗ ꯀꯤꯔꯒ ꯍꯟꯅ ꯑꯩꯈꯣꯏ ꯆꯦꯟꯒꯗꯕ ꯅꯠꯇꯦ꯫ ꯑꯩꯈꯣꯏ ꯇꯧꯒꯗꯕ ꯏꯊꯧ, ꯑꯩꯈꯣꯏ ꯁꯪꯕꯤꯙꯥꯟꯅ ꯑꯩꯈꯣꯏꯗ ꯄꯤꯕ ꯑꯩꯈꯣꯏꯒꯤ ꯔꯥꯏꯠ, ꯑꯩꯈꯣꯏꯒꯤ ꯄ꯭ꯔꯤꯚꯤꯂꯦꯖꯗꯣ, ꯃꯗꯨ ꯑꯩꯈꯣꯏ ꯉꯥꯛꯅ ꯑꯩꯈꯣꯏ ꯆꯠꯀꯅꯤ꯫ ꯑꯗꯨꯒ ꯗꯤꯃꯣꯀ꯭ꯔꯦꯁꯤ ꯑꯩꯈꯣꯏ ꯄ꯭ꯔꯣꯇꯦꯛ ꯇꯧꯒꯅꯤ, ꯁꯪꯕꯤꯙꯥꯟ ꯑꯩꯈꯣꯏ ꯄ꯭ꯔꯣꯇꯦꯛ ꯇꯧꯒꯅꯤ꯫ Inside the house, outside the house ꯑꯩꯈꯣꯏ ꯄ꯭ꯔꯣꯇꯦꯛ ꯇꯧꯒꯅꯤ꯫ ꯑꯗꯨꯅ ꯁꯤꯒꯨꯝꯕ ꯋꯥꯉꯥꯡ ꯁꯉꯥꯡꯁꯤꯅ ꯍꯌꯦꯡ ꯍꯥꯎꯁꯀꯤ ꯄ꯭ꯔꯣꯁꯤꯗꯤꯡ ꯆꯠꯊꯔꯛꯄ ꯀꯥꯟꯗ ꯊꯣꯛꯍꯟꯅꯤꯡꯗꯕ ꯊꯧꯗꯣꯛ ꯑꯩꯈꯣꯏ ꯊꯣꯛꯍꯟꯅꯤꯡꯗꯦ꯫ ꯑꯗꯨꯅ ꯑꯦꯖ ꯑꯦ ꯀꯣꯟꯁꯇꯤꯇ꯭ꯌꯨꯁꯅꯦꯜ ꯍꯦꯗ, ꯒꯣꯔꯃꯦꯟꯗ ꯑꯦꯗꯚꯥꯏꯁ ꯇꯧꯕꯤꯌꯨ꯫ ꯀꯔꯤꯒꯨꯝꯕ ꯊꯣꯛꯍꯟꯅꯤꯡꯗꯕ ꯊꯧꯗꯣꯛ ꯊꯣꯔꯛꯄ ꯇꯥꯔꯒꯗꯤ ꯒꯣꯔꯃꯦꯟꯅ ꯃꯁꯤꯒꯤ ꯁꯣꯜ ꯔꯦꯁꯄꯣꯟꯁꯤꯕꯤꯂꯤꯇꯤꯗꯣ ꯄꯨꯒꯗꯕꯅꯤ ꯍꯥꯏꯅ ꯍꯦꯗ ꯑꯣꯐ the constitution ꯑꯗꯨꯒ ꯁ꯭ꯇꯦꯠꯁꯤꯒꯤ ꯍꯦꯗ ꯑꯃ ꯑꯣꯏꯕꯤꯔꯤꯕ ꯑꯩꯈꯣꯏ ꯑꯣꯅꯔꯦꯕꯜ ꯒꯕꯔꯅꯔꯗ ꯑꯩꯈꯣꯏ ꯄ꯭ꯔꯥꯌꯔ ꯏꯟꯐꯣꯔꯃꯦꯁꯟ ꯑꯗꯨꯒ ꯑꯩꯈꯣꯏ ꯃꯣꯏꯗ ꯃꯦꯃꯣꯔꯦꯟꯗꯝ ꯑꯃ ꯁꯕꯃꯤꯠ ꯇꯧ꯫